ꯌꯦꯡꯉꯣ ꯍꯧꯖꯤꯛ ꯀꯨꯀꯤꯁꯤꯡꯅ ꯇꯧꯔꯤꯁꯦ ꯌꯥꯝ ꯅꯨꯡꯉꯥꯏꯇꯦꯀꯣ. ꯅꯍꯥꯟ ꯇꯦꯝꯀꯣꯁꯣꯝ ꯗꯦꯠ 18ꯗ ꯑꯩꯈꯣꯏꯒꯤ ꯁꯤꯚꯤꯂꯤꯌꯟ ꯑꯅꯤꯁꯦ ꯑꯦꯝꯕꯨꯁꯇ ꯁꯤꯚꯤꯂꯤꯌꯟ ꯑꯅꯤ ꯁꯤꯈ꯭ꯔꯦꯀꯣ. ꯑꯗꯨꯒꯤ ꯅꯨꯡꯉꯥꯏꯇꯕ ꯐꯣꯡꯗꯣꯛꯄ ꯑꯣꯏꯅ ꯑꯩꯈꯣꯏꯅ ꯗꯤꯁꯇ꯭ꯔꯤꯛ ꯃꯌꯥꯝꯗ ꯅꯥꯒꯥ ꯏꯟꯍꯦꯕꯤꯇꯦꯠ ꯑꯦꯔꯤꯌꯥꯁ ꯃꯌꯥꯝꯗ ꯑꯩꯈꯣꯏ ꯁꯠꯗꯥꯎꯟ ꯇꯧꯋꯦ. ꯑꯗꯨꯗ ꯉꯔꯥꯡ ꯁꯦꯅꯥꯄꯇꯤꯗꯁꯨ ꯑꯃꯨꯛꯀ ꯑꯩꯈꯣꯏꯒꯤ ꯕꯟ ꯇꯧꯕ ꯀꯥꯟꯗ ꯀꯨꯀꯤꯁꯤꯡꯅ ꯂꯥꯛꯑꯒ ꯗꯤꯁꯇꯔꯕ ꯇꯧꯔꯒ ꯏꯔꯥꯡ ꯊꯣꯛꯈ꯭ꯔꯦ ꯑꯃꯨꯛꯀ. ꯑꯗꯨꯒꯤ ꯃꯊꯛꯇ ꯑꯃꯨꯛꯀ ꯉꯁꯤꯁꯦ ꯁꯅꯥꯀꯩꯊꯦꯜꯗ ꯑꯃꯨꯛꯀ ꯃꯣꯏꯒꯤ ꯑꯩꯈꯣꯏꯒꯤ ꯅꯨꯡꯗꯤꯔ ꯃꯣꯏꯒꯤ ꯄꯪꯒꯔ ꯀꯦꯝ ꯂꯩꯕꯅꯦꯕꯀꯣ. ꯑꯗꯨꯗ ꯑꯗꯨ ꯃꯊꯛꯇꯒꯤ ꯁ꯭ꯅꯥꯏꯄꯔꯗꯩ ꯀꯥꯞꯄꯛꯑꯒ ꯑꯩꯈꯣꯏ ꯁꯤꯚꯤꯂꯤꯌꯟ ꯑꯃ ꯑꯃꯨꯛꯀ ꯈꯣꯡꯗ ꯁꯣꯛꯑꯦ. ꯌꯥꯝ ꯅꯨꯡꯉꯥꯏꯇꯦ, ꯌꯥꯝ ꯄꯦꯟꯗꯦꯀꯣ. ꯃꯣꯏꯅ ꯁꯅꯥꯀꯩꯊꯦꯜꯕꯨ ꯑꯣꯠꯂꯒ ꯂꯩꯔꯤꯁꯦ ꯊꯥ ꯑꯅꯤꯃꯨꯛ ꯌꯧꯔꯕꯅꯦ. ꯍꯦꯟꯃꯟꯈ꯭ꯔꯦ.